ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯉꯁꯤꯁꯨ ꯗꯥꯏꯅꯥꯂꯤꯀꯥꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯍꯥꯟꯅꯒꯨꯝ ꯌꯥꯝꯅ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯕꯁꯟꯇꯤ ꯀꯥꯡꯖꯝ, ꯑꯗꯨꯒ ꯋꯥꯔꯤ ꯑꯁꯤꯒꯤ ꯃꯃꯤꯡꯅ ꯔꯥꯖꯀꯨꯃꯥꯔꯤ ꯃꯥꯂꯦꯝꯉꯥꯟꯕꯤ꯫ ꯂꯩꯕꯥꯛ ꯑꯃꯗ ꯅꯤꯡꯊꯧ ꯑꯃ ꯂꯩꯔꯝꯃꯤ꯫ ꯃꯍꯥꯛꯀꯤ ꯃꯃꯤꯡꯅ ꯑꯉꯝꯕ ꯍꯥꯏꯅ ꯀꯧꯔꯝꯃꯤ꯫ ꯑꯗꯨꯕꯨ ꯃꯍꯥꯛ ꯃꯃꯤꯠꯇ ꯃꯆꯥ ꯑꯃꯠꯇ ꯎꯔꯝꯗꯦ꯫ ꯃꯇꯝ ꯑꯗꯨꯗ ꯅꯤꯡꯊꯧ ꯑꯉꯝꯕꯅ ꯃꯥꯒꯤ ꯂꯩꯕꯥꯛ ꯑꯗꯨꯗ ꯂꯩꯔꯤꯕ ꯑꯈꯪ ꯑꯍꯩ ꯑꯃꯥꯏꯕ ꯑꯃꯥꯏꯕꯤ ꯀꯌꯥꯕꯨ ꯃꯥꯒꯤ ꯀꯣꯅꯨꯡꯗ ꯂꯥꯛꯇꯕ ꯌꯥꯗꯦ ꯍꯥꯏꯅ ꯃꯅꯥꯏ ꯑꯃꯅ ꯁꯒꯣꯜ ꯄꯥꯎ ꯆꯦꯜꯂꯝꯃꯤ꯫ ꯅꯤꯡꯊꯧꯒꯤ ꯁꯒꯣꯜ ꯄꯥꯎꯗꯨ ꯇꯥꯕꯗ ꯂꯩꯕꯥꯛ ꯑꯗꯨꯗ ꯂꯩꯔꯤꯕ ꯑꯃꯥꯏꯕ ꯑꯃꯥꯏꯕꯤ ꯑꯈꯪ ꯑꯍꯩ ꯄꯨꯝꯅꯃꯛ ꯅꯣꯡ ꯍꯦꯛ ꯉꯥꯟꯕꯒ ꯅꯤꯡꯊꯧꯒꯤ ꯀꯣꯅꯨꯡꯗ ꯀꯥꯔꯛꯂꯝꯃꯤ꯫ ꯃꯗꯨꯒꯤ ꯃꯇꯨꯡ ꯅꯤꯡꯊꯧ ꯑꯉꯝꯕꯅ ꯃꯥꯒꯤ ꯃꯍꯥꯔꯥꯅꯤ ꯂꯩꯃꯕꯨ ꯀꯧꯁꯤꯟꯗꯨꯅ ꯃꯈꯣꯏ ꯑꯅꯤꯅ ꯃꯆꯥ ꯌꯥꯎꯗ꯭ꯔꯤꯕꯁꯤ ꯀꯔꯤ ꯑꯁꯣꯏꯕ ꯂꯩꯕꯒꯤꯅꯣ ꯍꯥꯏꯅ ꯌꯦꯡꯍꯜꯂꯝꯃꯤ ꯑꯃꯥꯏꯕ ꯑꯃꯥꯏꯕꯤꯁꯤꯡꯗꯨꯗ꯫ ꯃꯇꯝ ꯑꯗꯨꯗ ꯂꯩꯕꯥꯛ ꯑꯗꯨꯒꯤ ꯈ꯭ꯋꯥꯏꯗꯒꯤ ꯍꯩꯔꯕꯤ ꯑꯃꯥꯏꯕꯤ ꯑꯃꯅ ꯍꯥꯏꯔꯛꯂꯝꯃꯤ, "ꯏꯅꯤꯡꯊꯧ ꯏꯕꯨꯡꯉꯣ ꯑꯃꯗꯤ ꯃꯍꯥꯔꯥꯅꯤ ꯑꯅꯤꯒꯤ ꯃꯐꯝꯗ ꯅꯅꯥꯏ ꯑꯩꯅ ꯋꯥꯐꯝ ꯑꯃꯠꯇ ꯍꯪꯒꯠꯆꯒꯦ꯫" ꯅꯤꯡꯊꯧ ꯑꯗꯨꯅ, "ꯏꯃꯥ ꯑꯃꯥꯏꯕꯤ, ꯆꯤꯡꯅꯕ ꯂꯩꯇꯅ ꯇꯥꯛꯄꯤꯌꯨꯗꯣ꯫" ꯑꯃꯥꯏꯕꯤ ꯑꯗꯨ ꯃꯈꯥ ꯇꯥꯔꯛꯏ, "ꯏꯅꯤꯡꯊꯧ, ꯅꯅꯥꯏ ꯑꯩꯅ ꯌꯦꯡꯖꯕ ꯃꯇꯝꯗ ꯏꯅꯤꯡꯊꯧ ꯑꯃꯗꯤ ꯃꯍꯥꯔꯥꯅꯤ ꯑꯅꯤꯒꯤ ꯏꯆꯥꯁꯦ ꯌꯥꯝꯅ ꯂꯤꯛꯏ꯫ ꯑꯗꯨꯕꯨ ꯑꯃꯈꯛꯇꯪꯗꯤ ꯇꯥꯏꯕꯪ ꯁꯦꯝꯕ ꯃꯄꯨꯗ ꯅꯤꯖꯗꯨꯅ ꯃꯍꯥꯔꯥꯅꯤꯒꯤ ꯆꯤꯌꯣꯝꯅꯨꯡꯗ ꯀꯧꯁꯤꯟꯖꯔꯕꯅꯤ꯫ ꯉꯁꯤꯗꯒꯤ ꯈꯨꯠ ꯊꯦꯛꯇꯨꯅ ꯄꯥꯕꯤꯔꯣ, ꯄꯥꯡꯈꯠꯂꯛꯂꯤꯕ ꯊꯕꯥꯟ ꯑꯁꯤꯗꯒꯤ ꯃꯍꯥꯔꯥꯅꯤ ꯃꯃꯥ ꯃꯤꯡꯊꯣꯜ ꯐꯪꯂꯒꯅꯤ꯫ ꯑꯁꯨꯝꯅ ꯑꯃꯥꯏꯕꯤ ꯑꯗꯨꯒꯤ ꯋꯥ ꯇꯥꯕꯗ ꯅꯤꯡꯊꯧ ꯑꯃꯗꯤ ꯃꯍꯥꯔꯥꯅꯤ ꯑꯅꯤꯗꯨ ꯍꯔꯥꯎꯕꯒꯤ ꯄꯟꯈꯩ ꯂꯣꯏꯈ꯭ꯔꯦ꯫ ꯅꯨꯃꯤꯠ ꯑꯗꯨꯒꯤ ꯃꯇꯨꯡ ꯏꯀꯨꯏ ꯀꯨꯏꯗꯅ ꯃꯍꯥꯔꯥꯅꯤ ꯑꯗꯨ ꯅꯥꯎꯄꯨꯈ꯭ꯔꯦ꯫ ꯅꯣꯡꯃ ꯅꯣꯡꯃ ꯍꯧꯈꯤꯗꯨꯅ ꯃꯍꯥꯔꯥꯅꯤ ꯑꯗꯨ ꯊꯥꯕꯨꯝ ꯑꯃ ꯐꯥꯈ꯭ꯔꯦ꯫ ꯊꯥꯕꯨꯝ ꯑꯃꯗꯒꯤ ꯑꯅꯤ, ꯑꯅꯤꯗꯒꯤ ꯑꯍꯨꯝ, ꯇꯞꯅ ꯇꯞꯅ ꯃꯇꯝ ꯃꯥꯅ ꯆꯠꯈꯤꯗꯨꯅ ꯉꯁꯤꯗꯤ ꯃꯍꯥꯔꯥꯅꯤ ꯃꯀꯨꯝ ꯃꯊꯥ ꯁꯨꯔꯛꯂꯦ꯫ ꯅꯤꯡꯊꯧ ꯑꯉꯝꯕꯁꯨ ꯃꯍꯥꯔꯥꯅꯤꯅ ꯃꯀꯨꯝ ꯃꯊꯥ ꯁꯨꯔꯛꯄ ꯑꯗꯨꯗ ꯏꯁꯣꯔꯒꯤ ꯃꯐꯝꯗ ꯑꯁꯨꯝꯅ ꯅꯤꯖꯔꯝꯃꯤ, ꯃꯍꯥꯛꯀꯤ ꯇꯥꯏꯕꯪꯗ ꯅꯧꯅ ꯈꯣꯡꯗꯥꯔꯛꯀꯗꯧꯔꯤꯕ ꯃꯆꯥ ꯑꯁꯤ ꯅꯨꯄꯥ ꯑꯣꯏꯍꯟꯕꯤꯔꯝꯕ, ꯑꯗꯨꯒ ꯃꯥꯒꯤ ꯅꯨꯄꯤ ꯑꯃꯗꯤ ꯃꯆꯥ ꯑꯅꯤꯕꯨ ꯑꯁꯣꯏ ꯑꯉꯥꯝ ꯌꯥꯎꯍꯟꯕꯤꯒꯅꯨ ꯍꯥꯏꯅ꯫ ꯃꯗꯨꯒꯤ ꯅꯣꯡꯉꯥꯜꯂꯛꯄꯗ ꯃꯍꯥꯔꯥꯅꯤꯗꯨ ꯅꯧꯈꯥꯏꯔꯛꯂꯦ꯫ ꯃꯗꯨꯒꯤ ꯃꯇꯨꯡ ꯃꯤꯀꯨꯞ ꯑꯃꯠꯇ ꯄꯟꯊꯕ ꯇꯧꯗꯅ ꯑꯃꯥꯏꯕꯤ ꯑꯅꯤ ꯑꯍꯨꯝꯅ ꯃꯍꯥꯔꯥꯅꯤꯒꯤ ꯃꯅꯥꯛꯇ ꯆꯪꯈꯤꯔꯝꯃꯤ꯫ ꯅꯤꯡꯊꯧ ꯑꯗꯨꯁꯨ ꯃꯄꯥꯜꯗ ꯍꯪꯒꯠ ꯍꯟꯗꯥ ꯆꯠꯇꯨꯅ ꯂꯩꯔꯤ꯫ ꯑꯁꯨꯝꯅ ꯉꯥꯏꯍꯥꯛꯀꯤ ꯃꯇꯨꯡ ꯆꯥꯕꯣꯛꯐꯝ ꯑꯗꯨꯗꯒꯤ ꯑꯉꯥꯡꯅ ꯀꯞꯄꯒꯤ ꯈꯣꯟꯖꯦꯜ ꯇꯥꯔꯛꯂꯝꯃꯤ꯫ ꯃꯇꯝ ꯑꯗꯨꯗ ꯅꯤꯡꯊꯧ ꯑꯗꯨ ꯃꯆꯥꯕꯨ ꯎꯅꯤꯡꯕꯅ ꯂꯥꯡꯇꯛꯅꯔꯝꯃꯤ꯫ ꯉꯥꯏꯍꯥꯛꯀꯤ ꯃꯇꯨꯡ ꯑꯃꯥꯏꯕꯤ ꯑꯃꯅ ꯑꯉꯥꯡ ꯑꯗꯨ ꯑꯉꯧꯕ ꯐꯤꯅ ꯌꯣꯝꯂꯒ ꯃꯄꯥ ꯅꯤꯡꯊꯧꯒꯤ ꯃꯅꯥꯛꯇ ꯄꯨꯗꯨꯅ ꯂꯥꯛꯂꯝꯃꯤ꯫ ꯅꯤꯡꯊꯧ ꯑꯗꯨꯁꯨ ꯍꯔꯥꯎꯅ ꯃꯆꯥꯕꯨ ꯌꯦꯡꯖꯒꯦ ꯈꯟꯗꯨꯅ ꯁꯠ ꯆꯪꯁꯤꯜꯂꯛꯄꯅꯤ꯫ ꯃꯇꯝ ꯑꯗꯨꯗ ꯑꯃꯥꯏꯕꯤ ꯑꯗꯨꯅ ꯅꯣꯡꯂꯨꯞꯄ ꯃꯇꯧꯒ ꯂꯣꯏꯅꯅ, "ꯏꯅꯤꯡꯊꯧ ꯏꯕꯨꯡꯉꯣ, ꯅꯆꯥ ꯏꯕꯦꯝꯃ ꯑꯃ ꯐꯪꯖꯔꯦꯗꯣ꯫" ꯑꯃꯥꯏꯕꯤ ꯑꯗꯨꯒꯤ ꯋꯥꯗꯨ ꯇꯥꯕꯗ ꯃꯀꯥ ꯂꯝꯂꯝꯕ ꯅꯤꯡꯊꯧ ꯑꯗꯨꯒꯤ ꯃꯥꯏꯊꯣꯡꯗꯨ ꯃꯛꯁꯤꯟꯈꯤꯕꯒ ꯂꯣꯏꯅꯅ ꯈꯣꯡꯊꯥꯡ ꯑꯗꯨ ꯆꯞ ꯂꯦꯞꯇꯨꯅ ꯂꯩꯈꯤꯔꯝꯃꯤ꯫ ꯃꯗꯨ ꯎꯕꯗ ꯑꯃꯥꯏꯕꯤ ꯑꯗꯨ ꯄꯥꯈꯠꯄ ꯐꯥꯎꯔꯝꯃꯤ, ꯀꯔꯤ ꯇꯧꯔꯕꯅꯣ ꯍꯥꯏꯅ꯫ ꯅꯤꯡꯊꯧ ꯑꯗꯨ ꯑꯉꯥꯡ ꯑꯗꯨꯕꯨ ꯍꯟꯅ ꯌꯦꯡꯂꯝꯗ ꯇꯞꯅ ꯍꯪꯂꯛꯏ, "ꯑꯃꯥꯏꯕꯤ, ꯃꯍꯥꯔꯥꯅꯤꯗꯤ ꯀꯔꯤꯁꯨ ꯑꯁꯣꯏ ꯑꯉꯥꯝ ꯌꯥꯎꯗꯕ꯭ꯔꯥ?" ꯃꯇꯝ ꯑꯗꯨꯗ ꯑꯃꯥꯏꯕꯤ ꯑꯗꯨꯅ, "ꯏꯅꯤꯡꯊꯧ ꯏꯕꯨꯡꯉꯣ, ꯀꯔꯤꯁꯨ ꯑꯁꯣꯏ ꯑꯉꯥꯝꯕ ꯌꯥꯎꯗꯦ꯫" ꯑꯁꯨꯝꯅ ꯅꯤꯡꯊꯧ ꯑꯗꯨ ꯃꯥꯒꯤ ꯐꯝꯕꯥꯜꯂꯣꯝꯗ ꯑꯃꯨꯛ ꯆꯠꯈꯤꯔꯝꯃꯤ꯫ ꯑꯗꯨꯒ ꯑꯃꯥꯏꯕꯤ ꯑꯗꯨꯁꯨ ꯍꯧꯖꯤꯛꯇꯗ ꯒ꯭ꯌꯥꯟ ꯂꯥꯛꯂꯦ, ꯄꯣꯛꯂꯛꯂꯤꯕ ꯑꯉꯥꯡ ꯑꯁꯤ ꯅꯨꯄꯤꯅꯤ ꯍꯥꯏꯗꯨꯅ ꯅꯤꯡꯊꯧꯅ ꯃꯤꯔꯥꯏꯕꯤꯔꯦ ꯍꯥꯏꯕ꯫ ꯑꯁꯨꯝꯅ ꯑꯉꯥꯡ ꯑꯗꯨꯒꯤ ꯃꯃꯤꯡꯅ ꯃꯥꯂꯦꯝꯉꯥꯟꯕꯤ ꯍꯥꯏꯅ ꯀꯧꯔꯝꯃꯤ꯫ ꯅꯣꯡꯃ ꯅꯣꯡꯃ ꯍꯧꯈꯤꯗꯨꯅ ꯃꯆꯥꯅꯨꯄꯤ ꯑꯗꯨꯁꯨ ꯆꯍꯤ 4 ꯁꯨꯈ꯭ꯔꯦ꯫ ꯑꯗꯨꯕꯨ ꯅꯤꯡꯊꯧ ꯑꯗꯨꯅ ꯃꯆꯥꯅꯨꯄꯤꯕꯨ ꯅꯣꯡꯃꯇ ꯍꯟꯅ ꯌꯦꯡꯈꯤꯗ꯭ꯔꯦ꯫ ꯃꯍꯥꯛꯀꯤ ꯋꯥꯈꯜꯗ ꯃꯆꯥꯅꯨꯄꯥ ꯌꯥꯎꯗ꯭ꯔꯕꯅꯤꯅ ꯃꯥꯒꯤ ꯁꯥꯒꯩ ꯑꯁꯤ ꯃꯨꯠꯄ ꯇꯥꯔꯦ ꯍꯥꯏꯅ ꯈꯟꯕꯗ ꯑꯇꯩ ꯑꯇꯣꯞꯄ ꯋꯥꯈꯜ ꯑꯃꯠꯇ ꯆꯪꯈꯤꯗ꯭ꯔꯦ꯫ ꯑꯗꯨꯒ ꯑꯇꯣꯞꯄ ꯅꯨꯄꯤ ꯑꯃ ꯊꯤꯕꯁꯨ ꯄꯥꯝꯂꯝꯗꯦ꯫ ꯑꯁꯨꯝꯅ ꯅꯤꯡꯊꯧ ꯑꯗꯨꯅ ꯃꯆꯥꯅꯨꯄꯤ ꯑꯗꯨꯕꯨ ꯃꯤꯔꯥꯏꯕꯤꯕꯗꯨ ꯎꯕꯗ ꯃꯃꯥ ꯃꯍꯥꯔꯥꯅꯤ ꯂꯩꯃꯅꯗꯤ ꯌꯥꯝꯅ ꯅꯨꯡꯉꯥꯏꯖꯔꯝꯗꯦ꯫ ꯑꯗꯨꯅ ꯋꯥꯈꯜꯒꯤ ꯂꯩꯅꯥ ꯅꯥꯗꯨꯅ ꯅꯣꯡꯒꯥꯈꯤꯔꯝꯃꯤ꯫ ꯃꯃꯥ ꯂꯩꯈꯤꯗ꯭ꯔꯕ ꯃꯇꯨꯡ ꯃꯥꯂꯦꯝꯉꯥꯟꯕꯤ ꯃꯇꯝ ꯆꯨꯞꯄꯗ ꯎꯪꯗꯨꯅꯇ ꯂꯩꯔꯝꯃꯤ꯫
mahakki maithongda harau nungaibagi mami taramde aduga mapa ningthausu nungaibagi saktam uramde awatpa leitraba ningthau amana maithong momonokpa uraktrabada konungda leiriba manai maselsingsu aduki matik nungaicharamde asumna nomagi numit amada malenganbi matumta umang amada laklammi aduga magi thamoida leiriba pendaba mayamdu phongdokpa oina mama maharani bu kauduna kapchaki anganga oirabasu mapadagi minungsi phangde haibadi mahaksu khanglammi aduga konungdana Rajkumari thiba khangdre haina koithi thinarami macha thiba khangdrabada ningthawadusu mi paiba pharoklammi mahakna machanupibu tasengna nungsidabra haibasu adum nungsirami mahakna wajaribase asuk saukraba leibak ase machanupina ngakpa ngamloi aduna machanupa pambagi mayaina wakhal ado charangnakhibadagi machanupibu nongmata mamai onsinkidabani asumna mayam changduna koilang langduna Rajkumari thipam khangdre haiduna leiringai chairak aduda malenganbidu mamai mamit ipompomduna konunggi sanathong aduda makhong tapna tapna thangduna changlai adudagi manai masel mayam changduna mabu pusilaklammi aduga mapa ningthaudasu machaibi ama halai haina pau pirami adumna matam khra haukraba tungda leibak amagi maharani gi phambaldi hangba yadabanina angam athau sing tanaraga ningthau angbagi taloi atombi ama mukthirami mahaki mamingna Chandan haina kaurami madugi matung numit khrani leiraga maharani atombi ado malengan pina leiriba ka aduda laktuna nungsina kaurai malem nganbi matam maduda malem nganbisu ungduna famlaga leirambadagi tapna yengkhalai Maharani Chandanna malem yengudo imani chagi chana thaknaba purakli malem nganbisu tapna hugattuna chanabada lorami adubu wahe amatadi hairamde malem nganbigi mataudu uraga Maharani Chandando wakhal yamna nungaicharamde adubu tapna hairaklammi malem ima muk thokrage nang loina chathu uko asumna Chandan thokhirami madugi matung malenganbisu Maharani Chandan se mabuluna tawbigadaba male haina khanjarami taibangda mana khongdarakhiba numit adudagi ngasi phauba malenganbigi mapadagi minungsi phangdabana maram oiraga angang oijarabasu wakhal adu nungaithu uyadre nongmagi numit amada Maharani Chandanna mapuroibada asumna hairi Iningthau nanai aina konung asida laklibase phanadi kuire adubu nongmata icha malemnganbina iningthauda apokpa haina kaubusu tade aduga iningthaunasu icha nupiga kauna ngangnabasu tade masibu aigi wakhalnara matam aduda ningthau aduna asumna khumlai Maharani madu pumnamak nangi wakhalna nate tasengna ibani kauna ngangnadabagini Maharani Chandan su ningthaugi wadu tabada ngakpana kham thenglami aduga tapna iningthau kari maram leibana napana sakongna dabano yengudo Maharani aigi asuk chawkhraba konungase nupi mana karamna ngakani aduna aina matam kuina imita isa uraktabada khanghaudana aigi Maharani ahaldo naupurakhi matam aduda imita icha uragani adusu nupa soidana oigani khalubani adubu aina khanba wakhal adugi wana tainabada poklakliba angang ado nupi oramki madudagi aigi thamoida yamna khoirang khol saunarami aduna angang adugi masakto yengba pamlamde nupi ni khanglakpadagi adudagi mapa amaga macha amaga leinaba mari ado mangkhibagum tawkhi aduna ngasidi manasu aibu apokpa haina kaudre aduga ainasu ichagi mafamda iralang silubana ngasi phauba ipagi bema haina kauba ngamdre Maharani Chandan su wari adu munna tarami aduga thong adugi marumdana malenganbisu ningthau amadi Maharani anina wari sanaribadu loina tarami aduna haujikti khangle mapa ningthauna mabu miraibagi maram
mahakna nupi oirubana leibak ase ngakpa ngamloi haina khanbagini haiba. Aduna mahakna chaurakanda ngasi mapana mabu mirairiba ase magi matik mathauna utlage nupi oizerabasu haina lepkhre. Aduga Maharani Chandan su mapuroibada Malenganbibu nungsina tawbiyu haina haizarami. Asumna nongmanong mahaukibana Maharani Atombi Sandan su ngasidi mama oigadawre. Machaibema Malenganbisu mama Atombi Maharani na naupiriba angang ase nupa oihanbiyu haina isorgi mafamda nijarami. Matamgi khongloi matung inna Maharani Chandan makum matha suraktuna machanupa ama phangjarami. Ningthau angambasu machanupa phangjaba duda hainingai leitana harauba phawrami. Asumna mapa ningthauna harauta yamna leibadu ubada Malenganbigi thamoida nungaiba phawrami. Aduga kappasu yamna kaplammi. Mahaksu nupa oijaramlabadi mapagi minungsi phanglamgadabani haina. Matamadi sumsum haukiduna ngasidi Malenganbisu leisa pharakle. Aduga mahakki mama Atombi Chandanna poksariba maupa nupa adusu pungkak chaurakle. Mahakki mamingna Khuman haina kaurami. Machin manau anido yamna nungsi janana leirami. Aduga mama Maharani Chandannasu macha anibu sap manaba mityengda yenglami. Asumna nongmadi Malenganbi Senapati na leiriba mafam aduda laklami. Senapati su Malenganbi ubada thaugalon utuna. Rajkumari Malenganbi tapna Senapati ai ngasidi nangi nafamdagi karigumba amata haizage. Senapati aduna kari chingnaba leitana takbiyudo Rajkumari. Senapati nangna aibu langi lalong amadi thangi thanglon tagi talon tambiyo adumna aigi guru oibiyudo. Senapati su Malenganbigi wadu taraga Machaibema kari maram leibana adumna takbiribano. Malenganbidu mitluna pom anida pirang ihongna. Senapati aise mi oine hingpada matik chadre. Aigi ifamda sana lupa lanthum kari sawat paleiti. Adubu macha ama oina mapagi minungsi phangdaba haibase aigi laibak thibani. Ai langi langlon khangdaba yade. Thangi thanglon haitaba yade. Tagi tanglon tamdaba yade. Malenganbina haikliba wahi kharadu tabada Senapati su bhap tarami. Aduna numit adudagi hauraga Senapatina Rajkumari Malenganbibu takpi tambiba haukirami. Asumna matam khra haukre Rajkumari Malenganbisu haujikti Senapati adugi mafamdagi mahi mapung phana tamba loire. Makhoi anina tawriba thabak adu kanadasu khanghalamde. Nongmagi numit amada Malenganbidu Senapati adugi manakta laklami. Senapati su phamduna leirambadagi phuk haugalakduna Rajkumari Malenganbi asumna hairaklammi. Senapati ngasidi ai nangi nafamdagi khangdaba haitaba pumba tamduna khangzare. Adubu aina aigi gurugi dakhinadi kachadre. Matam aduda Senapatina nati Rajkumari karigi dakhinano. Malenganbina Senapati aina gurugi dakhina soidana kachagani. Natrabati aina asuwana tamjariba ihei asigi wahanthok leiraroi. Adubu aina gurugi dakhina kachadringaigi mamangda nafamda wafam amata haisage. Senapati su adumak tarami. Malenganbi makha taraklammi. Yengoi Senapati ai ngasidi aina tamliba ihei ase kiyamuk yamna hairabage haiba isa phawba khangjadre. Aduna ibani hausimak umangda chatuna khulai parikha chayenglurasi. Senapati do Malenganbigi wadu tabada Rajkumari kari wabu kaubage madu nanai ai ngamjaroido. Malenganbi su tapna Senapati aina hairibo wafam ase nang yadaba yade. Aduga ibani chayeng asida karigumba aibu maithiba piduna nangi khutta aise turabati nangi khutta pairiba khutchu thangleng aduna aigi yaibi lobiyu. Aduga aina ngamba matang thoklagana
ꯅꯪꯕꯨꯗꯤ ꯑꯩꯅ ꯀꯜꯂꯝꯒꯦꯀꯣ ꯁꯦꯅꯥꯄꯇꯤ꯫ ꯃꯥꯂꯦꯝꯉꯥꯟꯕꯤꯒꯤ ꯋꯥꯗꯣ ꯁꯦꯅꯥꯄꯇꯤꯅ ꯌꯥꯔꯝꯗꯦ꯫ ꯑꯗꯨꯕꯨ ꯃꯥꯂꯦꯝꯉꯥꯟꯕꯤꯅ ꯒ꯭ꯔꯤ ꯒ꯭ꯔꯤ ꯍꯦꯛꯇ ꯇꯛꯇꯨꯅ ꯌꯥꯗꯕ ꯌꯥꯗꯦ ꯍꯥꯏꯅ ꯂꯩꯈ꯭ꯔꯕꯗ ꯁꯦꯅꯥꯄꯇꯤ ꯑꯗꯨꯁꯨ ꯑꯗꯨꯃꯛ ꯌꯥꯈꯤꯔꯝꯃꯤ꯫ ꯑꯁꯨꯝꯅ ꯃꯤꯀꯨꯞ ꯈꯔꯒꯤ ꯃꯇꯨꯡ ꯔꯥꯖꯀꯨꯃꯥꯔꯤ ꯃꯥꯂꯦꯝꯉꯥꯟꯕꯤ ꯂꯥꯟꯐꯝ ꯆꯪꯂꯝꯗꯥꯏꯗ ꯁꯦꯠꯄ ꯑꯃꯨꯕ ꯐꯤꯖꯣꯜ ꯑꯗꯨꯒ ꯆꯞ ꯃꯥꯟꯅꯕ ꯐꯤꯖꯣꯜ ꯁꯦꯠꯇꯨꯅ ꯃꯀꯣꯛꯇ ꯑꯃꯨꯕ ꯐꯤ ꯑꯃꯅ ꯆꯤꯝꯕꯥꯜꯒ ꯀꯣꯟꯅꯅ ꯌꯦꯠꯇꯨꯅ ꯁꯒꯣꯜꯗꯨ ꯇꯣꯡꯈꯠꯂꯝꯃꯤ꯫ ꯃꯥꯂꯦꯝꯉꯥꯟꯕꯤꯅ ꯁꯒꯣꯜꯒꯤ ꯌꯥꯆꯜ ꯑꯗꯨ ꯈꯨꯄꯥꯏꯁꯦꯅ ꯄꯥꯏꯔꯒ ꯁꯒꯣꯜ ꯊꯧꯔꯛꯂꯝꯃꯤ꯫ ꯑꯁꯨꯝꯅ ꯉꯥꯏꯍꯥꯛꯀꯤ ꯃꯇꯨꯡ ꯃꯐꯝ ꯑꯗꯨ ꯌꯧꯔꯛꯂꯦ꯫ ꯁꯦꯅꯥꯄꯇꯤꯁꯨ ꯁꯒꯣꯜ ꯃꯊꯛ ꯑꯗꯨꯗ ꯇꯣꯡꯂꯒ ꯔꯥꯖꯀꯨꯃꯥꯔꯤ ꯃꯥꯂꯦꯝꯉꯥꯟꯕꯤꯗ ꯃꯥꯅ ꯄꯥꯏꯔꯤꯕ ꯊꯥꯡ ꯑꯅꯤꯗꯨꯗꯒꯤ ꯑꯃ ꯁꯠꯂꯉꯛꯏ꯫ ꯃꯥꯂꯦꯝꯉꯥꯟꯕꯤꯁꯨ ꯊꯥꯡ ꯑꯗꯨ ꯇꯥꯞ ꯑꯣꯛꯇꯨꯅ ꯃꯈꯣꯏ ꯑꯅꯤ ꯁꯒꯣꯜ ꯃꯊꯛꯇ ꯇꯣꯡꯂꯒ ꯃꯃꯥꯏ ꯑꯣꯟꯁꯤꯟꯅꯗꯨꯅ ꯈꯔ ꯈꯔ ꯂꯥꯞꯅ ꯂꯩꯅꯔꯦ꯫ ꯃꯗꯨꯒꯤ ꯃꯇꯨꯡꯗ ꯃꯤꯀꯨꯞ ꯈꯔꯒꯤ ꯇꯨꯡꯗ ꯃꯈꯣꯏ ꯑꯅꯤ ꯈꯨꯠ ꯊꯣꯛꯅꯕ ꯍꯧꯈ꯭ꯔꯦ꯫ ꯃꯥꯂꯦꯝꯉꯥꯟꯕꯤꯁꯨ ꯁꯦꯅꯥꯄꯇꯤ ꯑꯗꯨꯒ ꯃꯥꯌꯣꯛꯅꯅꯕ ꯍꯣꯠꯅꯕꯗ ꯌꯥꯝꯅ ꯋꯥꯖꯔꯝꯃꯤ꯫ ꯑꯗꯨꯕꯨ ꯃꯍꯥꯛ ꯅꯤꯡꯍꯟꯅꯕ ꯌꯥꯗꯦ ꯈꯟꯗꯨꯅ ꯁꯒꯣꯜꯒꯤ ꯆꯨꯛꯂꯤ ꯑꯗꯨ ꯆꯦꯠꯅ ꯄꯥꯏꯁꯤꯟꯗꯨꯅ ꯃꯥꯅ ꯑꯣꯏꯍꯟꯅꯤꯡꯕ ꯃꯑꯣꯡꯗ ꯁꯒꯣꯜ ꯑꯗꯨꯁꯨ ꯑꯗꯨꯝ ꯆꯦꯞꯊꯣꯛꯀ ꯆꯦꯞꯁꯤꯟꯒ ꯇꯧꯗꯨꯅ ꯀꯟꯅ ꯈꯨꯠ ꯊꯣꯛꯅꯔꯤ꯫ ꯁꯦꯅꯥꯄꯇꯤꯁꯨ ꯃꯥꯂꯦꯝꯉꯥꯟꯕꯤꯒꯤ ꯍꯩꯁꯤꯡꯕꯁꯤ ꯎꯕꯗ ꯍꯥꯏꯅꯤꯡꯉꯥꯏ ꯂꯩꯇꯅ ꯄꯦꯟꯖꯔꯦ꯫ ꯑꯁꯨꯝꯅ ꯁꯨꯝ ꯃꯈꯣꯏ ꯑꯅꯤ ꯁꯒꯣꯜ ꯃꯊꯛꯇꯒꯤ ꯑꯃꯨꯛ ꯆꯣꯡꯊꯔꯛꯇꯨꯅ ꯃꯥꯂꯦꯝꯂꯩꯗ ꯂꯦꯞꯇꯨꯅ ꯑꯃꯨꯛ ꯊꯥꯡꯒ ꯃꯥꯌꯣꯛꯅꯔꯤ꯫ ꯑꯅꯤꯗꯨ ꯑꯃꯅꯁꯨ ꯍꯦꯟꯗꯦ ꯑꯃꯅꯁꯨ ꯇꯥꯗꯦ ꯌꯥꯝꯅ ꯑꯀꯟꯕ ꯃꯑꯣꯡꯗꯅꯤ ꯈꯨꯠ ꯊꯣꯛꯅꯔꯤꯕꯗꯨ꯫ ꯃꯗꯨꯒꯤ ꯆꯩꯔꯛꯇꯨꯗ ꯎꯃꯪ ꯑꯗꯨꯗ ꯁꯥ ꯇꯥꯟꯕ ꯂꯥꯛꯄ ꯅꯤꯡꯊꯧꯒꯤ ꯃꯅꯥꯏ ꯃꯔꯤ ꯑꯗꯨꯅ ꯁꯨꯝ ꯂꯥꯛꯄꯗ ꯎꯔꯦ ꯔꯥꯖꯀꯨꯃꯥꯔꯤ ꯑꯃꯗꯤ ꯁꯦꯅꯥꯄꯇꯤ ꯑꯅꯤꯅ ꯈꯨꯠ ꯊꯣꯛꯅꯔꯤꯕꯗꯨ꯫ ꯃꯗꯨ ꯎꯕꯗ ꯅꯤꯡꯊꯧꯒꯤ ꯃꯅꯥꯏꯁꯤꯡꯗꯨ ꯃꯐꯝ ꯑꯗꯨꯗꯒꯤ ꯆꯦꯟꯈꯤꯗꯨꯅ ꯅꯤꯡꯊꯧꯗ ꯄꯥꯎ ꯇꯝꯂꯝꯃꯤ꯫ ꯄꯥꯎ ꯑꯗꯨ ꯇꯥꯕꯗ ꯅꯤꯡꯊꯧ ꯑꯗꯨ ꯌꯥꯝꯅ ꯁꯥꯎꯅ ꯐꯨꯛ ꯍꯧꯒꯠꯂꯛꯇꯨꯅ "ꯀꯔꯤ ꯍꯥꯏꯕ? ꯑꯩꯅ ꯊꯥꯖꯅ ꯊꯝꯂꯤꯕ ꯃꯍꯥꯛꯅ ꯑꯩꯉꯣꯟꯗ ꯁꯤꯡꯅꯔꯛꯂꯕ? ꯂꯩꯔꯝꯃꯨꯗ ꯁꯦꯅꯥꯄꯇꯤ!" ꯑꯁꯨꯝꯅ ꯌꯥꯝꯅ ꯁꯥꯎꯅ ꯅꯤꯡꯊꯧ ꯑꯗꯨ ꯎꯃꯪꯂꯣꯝꯗ ꯈꯣꯡꯁꯥꯟꯕ ꯍꯧꯔꯛꯂꯝꯃꯤ꯫ ꯑꯗꯨꯒ ꯁꯣꯝꯗꯅ ꯁꯦꯅꯥꯄꯇꯤꯅ ꯃꯄꯥꯡꯒꯜ ꯈꯔ ꯀꯟꯕ ꯍꯦꯟꯈꯤꯗꯨꯅ ꯃꯥꯂꯦꯝꯉꯥꯟꯕꯤꯅ ꯄꯥꯏꯔꯤꯕ ꯈꯨꯠꯁꯨ ꯊꯥꯡ ꯑꯗꯨ ꯂꯩꯃꯥꯏꯗ ꯇꯥꯈꯤꯔꯝꯃꯤ꯫ ꯃꯇꯝ ꯑꯗꯨꯗ ꯁꯦꯅꯥꯄꯇꯤꯅ ꯈꯣꯡꯂꯩ ꯊꯨꯅ ꯆꯪꯁꯤꯜꯂꯛꯇꯨꯅ ꯔꯥꯖꯀꯨꯃꯥꯔꯤ ꯃꯥꯂꯦꯝꯉꯥꯟꯕꯤꯒꯤ ꯂꯨꯔꯦꯜ ꯀꯛꯂꯒꯦ ꯃꯇꯥꯒꯨꯝ ꯃꯥꯅ ꯄꯥꯏꯔꯤꯕ ꯊꯥꯡ ꯑꯗꯨꯅ ꯐꯩꯅ ꯍꯦꯛꯇ ꯀꯛꯊꯔꯛꯄꯅꯤ꯫ ꯃꯇꯝ ꯑꯗꯨꯗ ꯃꯥꯂꯦꯝꯉꯥꯟꯕꯤꯁꯨ ꯃꯁꯥꯗꯨ ꯈꯨꯔꯨ ꯈꯨꯗꯛ ꯁꯠꯀꯨꯟꯗꯨꯅ ꯃꯉꯛꯇꯨ ꯁꯠ ꯂꯣꯡꯊꯦꯛ ꯊꯦꯛꯂꯒ ꯁꯦꯅꯥꯄꯇꯤꯅ ꯌꯥꯟꯁꯛꯂꯛꯂꯤꯕ ꯊꯥꯡ ꯑꯗꯨꯒꯤ ꯃꯌꯥꯗꯒꯤ ꯃꯁꯥꯗꯨ ꯂꯤꯊꯣꯛꯈ꯭ꯔꯦ꯫ ꯃꯗꯨ ꯎꯕꯗ ꯁꯦꯅꯥꯄꯇꯤꯅ ꯑꯁꯨꯝꯅ ꯍꯥꯏꯔꯛꯏ, "ꯔꯥꯖꯀꯨꯃꯥꯔꯤ ꯑꯣꯟꯊꯣꯛꯅꯁꯨ ꯍꯩꯈ꯭ꯔꯦꯗ!" ꯃꯁꯤꯒꯤ ꯄꯨꯡꯐꯝ ꯑꯁꯤꯗ ꯃꯄꯥ ꯅꯤꯡꯊꯧꯁꯨ ꯃꯐꯝ ꯑꯗꯨꯗ ꯌꯧꯔꯛꯂꯦ꯫ ꯑꯗꯨꯕꯨ ꯑꯅꯤꯗꯨꯒꯤ ꯑꯀꯟꯕ ꯃꯑꯣꯡꯗꯨ ꯈꯨꯠ ꯊꯣꯛꯅꯔꯤꯕꯗꯨ ꯃꯥꯁꯨ ꯈꯔ ꯂꯥꯞꯇꯛꯅ ꯂꯦꯞꯇꯨꯅ ꯌꯦꯡꯂꯝꯃꯤ꯫ ꯃꯗꯨꯗꯒꯤ ꯈꯪꯂꯦ ꯃꯈꯣꯏꯒꯤꯁꯤ ꯆꯥꯌꯦꯡꯅꯤ ꯍꯥꯏꯕ꯫ ꯃꯇꯝ ꯑꯗꯨꯗ ꯃꯥꯂꯦꯝꯉꯥꯟꯕꯤ ꯃꯁꯥꯗꯨ ꯂꯩꯃꯥꯏꯗꯒꯤ ꯑꯃꯨꯛ ꯐꯨꯛ ꯍꯧꯒꯠꯂꯛꯇꯨꯅ ꯁꯦꯅꯥꯄꯇꯤꯒ ꯀꯔꯝꯕ ꯂꯝꯕꯥ ꯇꯧꯁꯤꯒꯦ ꯈꯜꯂꯤꯉꯩꯗ ꯑꯃꯨꯛꯀꯁꯨ ꯁꯦꯅꯥꯄꯇꯤꯅ ꯃꯥꯂꯦꯝꯉꯥꯟꯕꯤ ꯇꯝꯅ ꯊꯥꯡ ꯑꯗꯨꯅ ꯐꯩꯔꯞꯅ ꯌꯥꯟꯊꯔꯛꯄꯅꯤ꯫ ꯍꯟꯗꯛꯁꯨ ꯃꯥꯂꯦꯝꯉꯥꯟꯕꯤ ꯍꯥꯟꯅꯒꯤ ꯃꯇꯧꯒꯨꯝ ꯃꯉꯛꯇꯨ ꯂꯣꯡꯊꯦꯛ ꯊꯦꯛꯂꯒ ꯃꯁꯥꯗꯨ ꯂꯤꯛꯊꯣꯛꯅꯕ ꯍꯣꯠꯅꯖꯈꯤ꯫ ꯑꯗꯨꯕꯨ ꯁꯦꯅꯥꯄꯇꯤꯒꯤ ꯃꯈꯨꯠꯇꯨ ꯌꯥꯝꯅ ꯈꯨꯠꯂꯩ ꯊꯨꯃꯟꯈꯤꯕꯅ ꯃꯥꯅ ꯌꯥꯟꯊꯔꯛꯂꯤꯕ ꯊꯥꯡ ꯑꯗꯨꯅ ꯔꯥꯖꯀꯨꯃꯥꯔꯤ ꯃꯥꯂꯦꯝꯉꯥꯟꯕꯤꯒꯤ ꯃꯥꯏꯊꯣꯡ ꯑꯃꯗꯤ ꯆꯤꯝꯕꯥꯜ ꯑꯅꯤꯕꯨ ꯈꯨꯝꯖꯤꯟꯗꯨꯅ ꯊꯝꯂꯤꯕ ꯑꯃꯨꯕ ꯐꯤ ꯑꯗꯨꯒꯤ ꯃꯆꯤ ꯈꯔꯗ ꯇꯥꯈꯤ꯫ ꯊꯥꯡꯒꯤ ꯃꯌꯥ ꯑꯗꯨꯅ ꯄꯥꯟꯈꯤꯗꯨꯅ ꯍꯟꯗꯛꯇꯤ ꯔꯥꯖꯀꯨꯃꯥꯔꯤꯒꯤ ꯃꯥꯏꯊꯣꯡꯕꯨ ꯈꯨꯝꯖꯤꯟꯗꯨꯅ ꯊꯝꯂꯤꯕ ꯑꯃꯨꯕ ꯐꯤ ꯑꯗꯨ ꯖꯤ ꯅꯥꯟꯊꯣꯛꯈꯤꯗꯨꯅ ꯃꯥꯂꯦꯝ ꯂꯩꯃꯥꯏꯗ ꯇꯥꯈꯤꯔꯝꯃꯤ꯫ ꯑꯗꯨꯕꯨ ꯃꯥꯂꯦꯝꯉꯥꯟꯕꯤꯁꯨ ꯈꯣꯡꯂꯩ ꯊꯨꯅ ꯃꯁꯥꯗꯨ ꯂꯩꯃꯥꯏꯗ ꯊꯔꯣ ꯊꯔꯣ ꯑꯣꯟꯗꯨꯅ ꯃꯥꯒꯤ ꯊꯥꯡ ꯑꯗꯨ ꯑꯃꯨꯛ ꯈꯨꯟꯒꯠꯂꯝꯃꯤ꯫ ꯑꯁꯨꯝꯅ ꯑꯅꯤꯗꯨ ꯑꯃꯨꯛ ꯈꯨꯠ ꯊꯣꯛꯅꯕ ꯍꯧꯔꯛꯂꯝꯃꯤ꯫ ꯃꯗꯨꯒꯤ ꯃꯇꯨꯡ ꯍꯟꯗꯛꯇꯤ ꯔꯥꯖꯀꯨꯃꯥꯔꯤ ꯃꯥꯂꯦꯝꯉꯥꯟꯕꯤꯅ ꯁꯦꯅꯥꯄꯇꯤ ꯇꯝꯅ ꯊꯥꯡ ꯑꯗꯨꯅ ꯆꯣꯡꯁꯤꯟꯗꯨꯅ ꯌꯥꯟꯊꯒꯦ ꯍꯥꯏꯅ ꯆꯦꯟꯁꯤꯜꯂꯨꯕꯅꯤ꯫ ꯃꯇꯝ ꯑꯗꯨꯗ ꯁꯦꯅꯥꯄꯇꯤꯁꯨ ꯃꯁꯥ ꯉꯥꯛꯊꯣꯛꯆꯅꯕ ꯈꯣꯡꯐꯝꯗꯨ ꯃꯇꯨꯡ ꯑꯣꯏꯔꯞꯅ ꯍꯟꯒꯦ ꯇꯧꯕꯗ ꯃꯥꯂꯦꯝꯉꯥꯟꯕꯤꯅ ꯁꯦꯅꯥꯄꯇꯤꯅ ꯄꯥꯏꯔꯤꯕ ꯊꯥꯡ ꯑꯗꯨꯗ ꯃꯥꯒꯤ ꯊꯥꯡꯒꯤ ꯃꯌꯥ ꯑꯗꯨꯅ ꯁꯥꯄꯨ ꯀꯟꯅ ꯌꯥꯟꯁꯤꯟꯈꯤꯔꯝꯃꯤ꯫ ꯃꯇꯝ ꯑꯗꯨꯗ ꯁꯦꯅꯥꯄꯇꯤꯒꯤ ꯈꯨꯠꯁꯨ ꯊꯥꯡꯂꯦꯟ ꯑꯗꯨ ꯑꯃꯨꯛ ꯂꯩꯃꯥꯏꯗ ꯇꯥꯈꯤꯔꯝꯃꯤ꯫
ꯃꯗꯨꯗꯒꯤ ꯁꯦꯅꯥꯄꯇꯤꯁꯨ ꯐꯨꯛꯍꯧꯒꯠꯇꯨꯅ ꯊꯥꯡ ꯑꯗꯨ ꯈꯨꯡꯒꯠꯀꯦ ꯍꯥꯏꯅ ꯇꯧꯔꯛꯄꯗ ꯈꯪꯍꯧꯗꯅ ꯃꯥꯂꯦꯝꯉꯥꯟꯕꯤꯅ ꯈꯣꯡꯂꯩ ꯊꯨꯅ ꯆꯦꯟꯁꯤꯜꯂꯛꯇꯨꯅ ꯁꯦꯅꯥꯄꯇꯤꯅ ꯄꯥꯏꯔꯤꯕ ꯊꯥꯡ ꯑꯗꯨꯒꯤ ꯃꯇꯣꯟ ꯑꯣꯏꯔꯞꯅ ꯃꯥꯒꯤ ꯃꯈꯣꯡꯗꯨꯅ ꯁꯠꯅꯦꯟ ꯁꯤꯠꯈꯤꯔꯝꯃꯤ꯫ ꯃꯇꯝ ꯑꯗꯨꯗ ꯁꯦꯅꯥꯄꯇꯤꯁꯨ ꯁꯠ ꯌꯦꯡꯈꯠꯂꯛꯏ꯫ ꯔꯥꯖꯀꯨꯃꯥꯔꯤꯁꯨ ꯃꯥꯅ ꯅꯦꯠꯁꯤꯟꯗꯨꯅ ꯊꯝꯂꯤꯕ ꯁꯦꯅꯥꯄꯇꯤꯒꯤ ꯊꯥꯡ ꯑꯗꯨ ꯃꯈꯣꯡꯗꯨ ꯇꯞꯅ ꯊꯥꯡꯗꯣꯛꯇꯨꯅ ꯂꯦꯞꯇꯨꯅ ꯂꯩꯔꯤ꯫ ꯁꯦꯅꯥꯄꯇꯤꯁꯨ ꯊꯥꯡ ꯑꯗꯨ ꯇꯞꯅ ꯈꯨꯡꯒꯠꯂꯒ ꯊꯥꯡꯒꯤ ꯃꯇꯣꯟ ꯑꯗꯨꯅ ꯂꯩꯃꯥꯏꯗ ꯌꯨꯡꯂꯒ ꯊꯥꯡꯒꯤ ꯊꯥꯡꯀꯣꯛ ꯑꯗꯨꯗ ꯃꯈꯨꯠ ꯑꯅꯤꯗꯨ ꯊꯝꯂꯒ ꯃꯔꯨ ꯂꯨꯛꯅ "ꯔꯥꯖꯀꯨꯃꯥꯔꯤ, ꯉꯁꯤꯗꯤ ꯑꯩꯁꯦ ꯅꯪꯒꯤ ꯅꯈꯨꯠꯇ ꯃꯥꯏꯊꯤꯔꯦ." ꯑꯁꯨꯝꯅ ꯑꯅꯤꯗꯨꯅ ꯂꯩꯔꯤꯉꯩ ꯆꯩꯔꯛ ꯑꯗꯨꯗ ꯈꯪꯍꯧꯗꯅ ꯃꯄꯥ ꯅꯤꯡꯊꯧ ꯑꯗꯨꯅ ꯅꯥꯀꯜꯗꯒꯤ ꯈꯨꯕꯥꯛ ꯑꯗꯨ ꯄ꯭ꯔꯣꯛ ꯄ꯭ꯔꯣꯛ ꯈꯨꯔꯛꯏ꯫ ꯈꯨꯕꯥꯛ ꯈꯨꯕꯒꯤ ꯃꯈꯣꯜꯗꯨ ꯇꯥꯕꯗ ꯃꯥꯂꯦꯝꯉꯥꯟꯕꯤ ꯑꯃꯗꯤ ꯁꯦꯅꯥꯄꯇꯤ ꯑꯅꯤꯗꯨ ꯁꯠ ꯌꯦꯡꯊꯣꯔꯛꯏ꯫ ꯃꯇꯝ ꯑꯗꯨꯗ ꯅꯤꯡꯊꯧ ꯑꯉꯝꯕꯗꯨ ꯃꯈꯨꯠ ꯑꯅꯤ ꯇꯤꯡꯊꯣꯛꯇꯨꯅ ꯑꯁꯨꯝꯅ ꯍꯥꯏꯔꯛꯂꯝꯃꯤ: "ꯏꯄꯥꯒꯤ ꯃꯥꯂꯦꯝꯉꯥꯟꯕꯤ, ꯏꯄꯥ ꯄꯦꯜꯂꯦ, ꯂꯥꯎ, ꯏꯆꯥꯕꯨ ꯏꯄꯥꯅ ꯆꯦꯠꯅ ꯀꯣꯟꯒꯦ ꯂꯥꯎ." ꯃꯇꯝ ꯑꯗꯨꯗ ꯃꯥꯂꯦꯝꯉꯥꯟꯕꯤ ꯃꯃꯤꯠ ꯑꯅꯤꯗ ꯄꯤꯔꯥꯡ ꯏꯍꯧꯅ ꯑꯄꯣꯛꯄ ꯍꯥꯏꯅ ꯀꯧꯔꯒ ꯃꯄꯥꯒꯤ ꯃꯅꯥꯛꯇ ꯆꯦꯟꯁꯤꯟꯈꯤꯔꯝꯃꯤ꯫ ꯑꯁꯨꯝꯅ ꯅꯤꯡꯊꯧ ꯑꯗꯨꯅ ꯃꯆꯥꯕꯨ ꯃꯊꯥꯗ ꯆꯦꯠꯅ ꯀꯣꯟꯁꯤꯟꯗꯨꯅ ꯀꯞꯂꯝꯃꯤ: "ꯏꯄꯥꯒꯤ ꯏꯕꯦꯝꯃ, ꯏꯄꯥ ꯌꯥꯝꯅ ꯂꯥꯟꯈ꯭ꯔꯦ. ꯉꯁꯤꯗꯤ ꯏꯄꯥꯁꯨ ꯏꯆꯥꯒꯤ ꯏꯐꯝꯗ ꯃꯥꯏꯊꯤꯔꯦ." ꯑꯁꯤ ꯍꯥꯏꯅ ꯁꯦꯅꯥꯄꯇꯤ ꯑꯗꯨꯕꯨꯁꯨ ꯌꯥꯝꯅ ꯊꯥꯒꯠꯂꯝꯃꯤ꯫ ꯑꯁꯨꯝꯅ ꯅꯨꯃꯤꯠ ꯑꯗꯨ ꯍꯧꯈ꯭ꯔꯦ꯫ ꯃꯗꯨꯒꯤ ꯃꯇꯨꯡ ꯅꯣꯡꯃ ꯏꯈꯪ ꯈꯪꯍꯧꯗꯅ ꯃꯈꯣꯏꯒꯤ ꯂꯩꯕꯥꯛ ꯑꯗꯨꯗ ꯑꯇꯣꯞꯄ ꯂꯩꯕꯥꯛ ꯑꯃꯅ ꯂꯥꯟꯗꯥꯔꯛꯂꯝꯃꯤ꯫ ꯂꯥꯟꯗꯥꯔꯛꯂꯤꯕ ꯂꯩꯕꯥꯛ ꯑꯗꯨꯒꯤ ꯅꯤꯡꯊꯧ ꯑꯗꯨꯒꯤ ꯃꯃꯤꯡꯅ ꯅꯣꯡꯌꯥꯏ ꯍꯥꯏꯅ ꯀꯧꯔꯝꯃꯤ꯫ ꯃꯇꯝ ꯑꯗꯨꯗ ꯔꯥꯖꯀꯨꯃꯥꯔ ꯈꯨꯃꯟꯅ ꯃꯆꯦꯒꯤ ꯃꯅꯥꯛꯇ ꯂꯥꯛꯇꯨꯅ ꯄꯥꯎ ꯑꯗꯨ ꯇꯝꯂꯝꯃꯤ꯫ ꯃꯗꯨ ꯇꯥꯕꯗ ꯃꯥꯂꯦꯝꯉꯥꯟꯕꯤꯁꯨ ꯃꯄꯥꯒꯤ ꯃꯅꯥꯛꯇ ꯑꯃꯨꯛ ꯆꯪꯂꯛꯇꯨꯅ ꯄꯥꯎ ꯑꯗꯨ ꯇꯝꯂꯝꯃꯤ꯫ ꯑꯁꯨꯝꯅ ꯅꯤꯡꯊꯧ ꯑꯗꯨꯅ ꯁꯦꯅꯥꯄꯇꯤꯗ ꯃꯥꯒꯤ ꯈꯣꯡꯃꯤ ꯂꯥꯟꯃꯤ ꯄꯨꯝꯅꯃꯛ ꯂꯥꯟꯒꯤ ꯊꯧꯔꯥꯡ ꯇꯧꯔꯣ ꯍꯥꯏꯅ ꯌꯥꯊꯪ ꯄꯤꯔꯝꯃꯤ꯫ ꯃꯇꯝ ꯑꯗꯨꯗ ꯈꯨꯃꯟꯅ ꯃꯄꯥ ꯅꯤꯡꯊꯧꯗ ꯍꯥꯏꯔꯛꯏ: "ꯑꯄꯨꯛꯄ, ꯑꯩꯁꯨ ꯂꯥꯟ ꯑꯁꯤ ꯌꯥꯎꯖꯒꯦ." ꯃꯇꯝ ꯑꯗꯨꯗ ꯃꯆꯦ ꯃꯥꯂꯦꯝꯉꯥꯟꯕꯤꯅ ꯑꯣꯏꯅ ꯈꯨꯝꯂꯛꯂꯝꯃꯤ: "ꯅꯠꯇꯦ ꯏꯅꯥꯎꯇꯣꯟ, ꯅꯪꯗꯤ ꯀꯣꯅꯨꯡ ꯑꯁꯤꯗ ꯑꯄꯣꯛꯄ ꯑꯃꯗꯤ ꯑꯄꯣꯛꯄꯤ ꯏꯃꯥꯕꯨ ꯁꯦꯟꯅꯗꯨꯅ ꯂꯩꯍꯧꯔꯣ, ꯑꯩꯅ ꯄꯨꯝꯅꯃꯛ ꯃꯥꯌꯣꯛꯅꯒꯅꯤ." ꯈꯨꯃꯟꯁꯨ ꯃꯆꯦꯅ ꯍꯥꯏꯔꯤꯕꯗꯨ ꯌꯥꯅꯤꯡꯕꯗꯤ ꯅꯠꯇꯦ, ꯑꯗꯨꯕꯨ ꯃꯈꯣꯏꯒꯤ ꯆꯠꯅꯕꯤꯗ ꯃꯊꯛ ꯊꯣꯡꯕꯅ ꯍꯥꯏꯕ ꯋꯥ ꯍꯤꯛꯇꯣꯛꯄ ꯆꯠꯅꯔꯝꯗꯦ, ꯑꯗꯨꯅ ꯑꯗꯨꯝ ꯌꯥꯔꯝꯃꯤ꯫ ꯃꯄꯥ ꯅꯤꯡꯊꯧꯁꯨ ꯀꯔꯤꯃꯠꯇ ꯍꯥꯏꯗ꯭ꯔꯦ꯫ ꯇꯞꯅ ꯃꯆꯥꯅꯨꯄꯤꯒꯤ ꯃꯅꯥꯛꯇ ꯆꯪꯁꯤꯜꯂꯛꯇꯨꯅ ꯃꯀꯣꯛꯇ ꯅꯨꯡꯁꯤꯅ ꯅꯥꯟꯊꯔꯒ ꯌꯥꯏꯐ ꯃꯪꯒꯣꯜ ꯄꯤꯔꯔꯦ꯫ ꯃꯃꯥ ꯏꯕꯦꯝꯃ ꯃꯍꯥꯔꯥꯅꯤꯁꯨ ꯃꯥꯂꯦꯝꯉꯥꯟꯕꯤꯕꯨ ꯌꯥꯏꯐ ꯊꯧꯖꯥꯜ ꯄꯤꯔꯛꯂꯦ꯫ ꯃꯥꯂꯦꯝꯉꯥꯟꯕꯤꯁꯨ ꯃꯥꯂꯦꯝꯂꯩꯗ ꯈꯨꯔꯨ ꯈꯨꯗ ꯀꯨꯟꯊꯗꯨꯅ ꯃꯃꯥ ꯃꯄꯥ ꯑꯅꯤꯕꯨ ꯈꯨꯔꯨꯝꯗꯨꯅ ꯂꯥꯟꯒꯤ ꯃꯥꯏꯀꯩ ꯄꯥꯡꯈ꯭ꯔꯦ꯫ ꯇꯧꯔꯤꯕ ꯃꯇꯧ ꯑꯗꯨꯗ ꯅꯤꯡꯊꯧ ꯑꯗꯨꯗꯤ ꯅꯤꯡꯉꯝꯗꯕꯅ ꯄꯤꯛ ꯊꯟꯈ꯭ꯔꯦ꯫ ꯃꯍꯥꯛꯅ ꯃꯆꯥꯅꯨꯄꯤꯕꯨ ꯀꯌꯥꯗ ꯃꯤꯔꯥꯏꯔꯨꯕ, ꯑꯗꯨꯒ ꯉꯁꯤꯗꯤ ꯆꯥꯎꯔꯛꯂꯕ ꯃꯇꯝ ꯑꯁꯤꯗꯅ ꯃꯥꯒꯤ ꯃꯍꯨꯠ ꯁꯤꯟꯗꯨꯅ ꯂꯥꯟꯐꯝꯗ ꯆꯪꯈ꯭ꯔꯦ꯫ ꯑꯗꯨꯅ ꯅꯤꯡꯊꯧ ꯑꯗꯨ ꯅꯤꯡꯉꯝꯗꯕꯅ ꯃꯄꯤ ꯑꯗꯨ ꯇꯞ ꯇꯞ ꯇꯥꯔꯛꯂꯝꯃꯤ꯫ ꯅꯥꯀꯟ ꯑꯃꯔꯣꯝꯗꯅ ꯑꯇꯣꯞꯄ ꯂꯩꯕꯥꯛ ꯑꯗꯨꯒꯤ ꯅꯤꯡꯊꯧ ꯅꯣꯡꯌꯥꯏꯒꯤ ꯃꯅꯥꯏꯁꯤꯡꯅ ꯃꯈꯣꯏꯒꯤ ꯂꯝ ꯑꯗꯨ ꯐꯅꯌꯥꯝ ꯇꯛꯁꯤꯟꯕ ꯍꯧꯔꯛꯂꯦ꯫ ꯃꯇꯝ ꯑꯗꯨꯗ ꯃꯥꯂꯦꯝꯉꯥꯟꯕꯤ ꯑꯃꯗꯤ ꯁꯦꯅꯥꯄꯇꯤ ꯑꯅꯤꯗꯨ ꯃꯈꯣꯏꯒꯤ ꯈꯣꯡꯃꯤ ꯂꯥꯟꯃꯤꯁꯤꯡꯒ ꯂꯣꯏꯅꯅ ꯌꯦꯛꯅꯕꯒ ꯂꯥꯟ ꯁꯣꯛꯅꯈ꯭ꯔꯦ꯫ ꯑꯁꯨꯝꯅ ꯑꯃꯒ ꯊꯥꯡꯒ ꯊꯥꯒ ꯇꯥꯒ ꯌꯥꯟꯊꯠꯅꯗꯨꯅ ꯂꯩꯕꯥꯛ ꯑꯅꯤꯃꯛ ꯈꯣꯡꯃꯤ ꯂꯥꯟꯃꯤꯁꯤꯡꯒ ꯂꯣꯏꯅꯅ ꯑꯁꯣꯛ ꯑꯄꯟ ꯌꯥꯎꯅꯔꯦ꯫ ꯃꯗꯨꯒꯤ ꯆꯩꯔꯛ ꯑꯗꯨꯗ ꯃꯥꯂꯦꯝꯉꯥꯟꯕꯤꯗꯨ ꯃꯈꯨꯠꯇ ꯊꯥꯡꯗꯨ ꯄꯥꯏꯔꯒ ꯌꯦꯛꯅꯕꯒ ꯂꯝꯕꯥ ꯇꯧꯅ ꯋꯥꯈꯜ ꯑꯃ ꯈꯜꯂꯛꯂꯝꯃꯤ꯫ ꯃꯈꯣꯏ ꯃꯁꯦꯜ ꯍꯥꯠꯅꯗꯨꯅ ꯂꯩꯕꯒꯤ ꯃꯍꯨꯠꯇ ꯂꯥꯟ ꯁꯤꯡꯅꯔꯛꯂꯤꯕ ꯂꯩꯕꯥꯛ ꯑꯗꯨꯒꯤ ꯅꯤꯡꯊꯧꯗꯨ ꯐꯥꯔꯕꯗꯤ ꯂꯥꯟ ꯑꯁꯤ ꯂꯣꯏꯔꯦ ꯍꯥꯏꯅ꯫ ꯑꯁꯨꯝꯅ ꯅꯨꯃꯤꯠ ꯍꯨꯝꯅꯤ ꯍꯧꯖꯤꯟꯈ꯭ꯔꯦ꯫ ꯅꯤꯡꯊꯧ ꯑꯉꯝꯕꯅ ꯃꯅꯥꯏ ꯈꯔ ꯊꯥꯗꯣꯛꯇꯨꯅ ꯂꯥꯟꯒꯤ ꯄꯥꯎ ꯑꯗꯨ ꯂꯧꯔꯝꯃꯤ꯫ ꯃꯗꯨꯒꯤ ꯃꯇꯨꯡ ꯂꯥꯟ 5ꯅꯤ ꯆꯟꯕ ꯑꯍꯤꯡ ꯑꯗꯨꯗ ꯃꯥꯂꯦꯝꯉꯥꯟꯕꯤꯅ ꯁꯦꯅꯥꯄꯇꯤꯗ ꯋꯥꯐꯝ ꯈꯔ ꯍꯥꯏꯔꯛꯂꯝꯃꯤ꯫ ꯃꯇꯝ ꯑꯗꯨꯗ ꯁꯦꯅꯥꯄꯇꯤꯁꯨ ꯍꯣꯏ ꯍꯥꯏꯅ ꯁꯠ ꯈꯨꯝꯂꯝꯗꯦ꯫ ꯁꯦꯅꯥꯄꯇꯤꯒꯤ ꯃꯇꯧ ꯑꯗꯨ ꯎꯔꯒ ꯃꯥꯂꯦꯝꯉꯥꯟꯕꯤꯅ ꯍꯥꯏꯔꯛꯂꯝꯃꯤ: "ꯁꯦꯅꯥꯄꯇꯤ, ꯏꯕꯥꯅꯤ ꯆꯠꯄ ꯇꯥꯔꯕꯗꯤ ꯂꯩꯕꯥꯛ ꯑꯁꯦ ꯃꯤꯒꯤ ꯃꯈꯨꯠꯇ ꯇꯥꯈ꯭ꯔꯒꯅꯤ, ꯑꯗꯨꯅ ꯏꯕꯥꯅꯤ ꯄꯨꯟꯅ ꯆꯠꯄ ꯌꯥꯗꯦ."
ꯑꯁꯨꯝꯅ ꯃꯉꯥꯅꯤ ꯁꯨꯕ ꯅꯨꯃꯤꯠꯀꯤ ꯂꯥꯟꯐꯝ ꯑꯗꯨꯒꯤ ꯑꯍꯤꯡ ꯅꯣꯡꯌꯥꯏꯗ ꯃꯥꯂꯦꯝꯉꯥꯟꯕꯤ ꯃꯄꯥꯡ ꯀꯅꯥꯁꯨ ꯌꯥꯎꯗꯅ ꯃꯈꯣꯏꯒꯤ ꯂꯩꯕꯥꯛꯇ ꯂꯥꯟꯗꯥꯔꯛꯂꯤꯕ ꯅꯤꯡꯊꯧ ꯅꯣꯡꯌꯥꯏꯒꯤ ꯀꯣꯅꯨꯡꯗ ꯅꯥꯔꯣꯜꯗ ꯂꯥꯛꯂꯝꯃꯤ꯫ ꯅꯨꯃꯤꯗꯥꯡꯒꯤ ꯃꯇꯝꯅꯤꯅ ꯃꯍꯥꯛꯅ ꯂꯥꯛꯂꯦ ꯍꯥꯏꯕꯁꯤ ꯀꯅꯥꯅꯁꯨ ꯈꯪꯂꯝꯗꯦ꯫ ꯑꯗꯨꯅ ꯃꯥꯂꯦꯝꯉꯥꯟꯕꯤꯁꯨ ꯃꯥꯅ ꯇꯣꯡꯗꯨꯅ ꯂꯥꯛꯂꯤꯕ ꯁꯒꯣꯜ ꯑꯗꯨꯗꯒꯤ ꯀꯨꯝꯊꯔꯛꯂꯝꯃꯤ ꯑꯗꯨꯒ ꯅꯤꯡꯊꯧꯒꯤ ꯁꯅꯥꯊꯣꯡ ꯑꯗꯨꯗ ꯂꯦꯞꯂꯔꯦ꯫ ꯃꯇꯝ ꯑꯗꯨꯗ ꯁꯅꯥꯊꯣꯡ ꯑꯗꯨꯕꯨ ꯉꯥꯛꯂꯤꯕ ꯅꯤꯡꯊꯧꯒꯤ ꯃꯅꯥꯏ ꯑꯗꯨꯅ ꯑꯁꯨꯝꯅ ꯍꯪꯂꯛꯂꯝꯃꯤ, "ꯀꯅꯥꯅꯣ ꯑꯊꯦꯡꯕ ꯑꯍꯤꯡꯁꯤꯗ?" ꯃꯇꯝ ꯑꯗꯨꯗ ꯃꯥꯂꯦꯝꯉꯥꯟꯕꯤꯅ ꯈꯨꯝꯂꯛꯂꯝꯃꯤ, "ꯑꯩ ꯂꯩꯕꯥꯛ ꯑꯁꯤꯒꯤ ꯏꯅꯤꯡꯊꯧꯕꯨ ꯑꯃꯨꯛꯇ ꯈꯨꯔꯨꯝꯖꯒꯦ ꯍꯥꯏꯗꯨꯅ ꯂꯥꯛꯆꯕꯅꯤ." ꯃꯇꯝ ꯑꯗꯨꯗ ꯀꯣꯅꯨꯡꯒꯤ ꯁꯅꯥꯊꯣꯡ ꯉꯥꯛꯂꯤꯕ ꯅꯤꯡꯊꯧꯒꯤ ꯃꯅꯥꯏ ꯑꯅꯤꯗꯨꯅ, "ꯉꯥꯏꯈꯣ, ꯏꯅꯤꯡꯊꯧꯗꯒꯤ ꯑꯌꯥꯕ ꯂꯧꯖꯔꯛꯀꯦ." ꯑꯁꯨꯝꯅ ꯅꯤꯡꯊꯧꯒꯤ ꯑꯌꯥꯕ ꯂꯧꯔꯒ ꯃꯥꯂꯦꯝꯉꯥꯟꯕꯤ ꯅꯤꯡꯊꯧꯒꯤ ꯀꯥꯔꯣꯝꯗ ꯆꯪꯂꯛꯏ꯫ ꯃꯍꯥꯛꯅ ꯅꯤꯡꯊꯧ ꯅꯣꯡꯌꯥꯏꯒꯤ ꯃꯅꯥꯛꯇ ꯆꯪꯂꯛꯄ ꯃꯇꯝꯗ ꯃꯍꯥꯛꯄꯨ ꯀꯅꯥꯅꯁꯨ ꯊꯤꯡꯂꯝꯗꯦ꯫ ꯂꯥꯟꯐꯝꯗ ꯌꯦꯛꯅꯕ ꯑꯣꯏꯔꯕꯁꯨ ꯌꯨꯝꯗ ꯂꯥꯛꯄ ꯃꯤꯗꯤ ꯑꯇꯤꯊꯤꯅꯦ ꯑꯗꯨꯅ ꯇꯔꯥꯝꯅ ꯑꯣꯛꯂꯝꯃꯤ꯫ ꯅꯤꯡꯊꯧ ꯑꯗꯨꯁꯨ ꯃꯥꯂꯦꯝꯉꯥꯟꯕꯤ ꯎꯕꯗ ꯍꯥꯏꯔꯛꯏ, "ꯅꯪꯕꯨ ꯀꯅꯥꯅꯣ?" ꯃꯇꯝ ꯑꯗꯨꯗ ꯃꯥꯂꯦꯝꯉꯥꯟꯕꯤꯅ, "ꯏꯅꯤꯡꯊꯧ, ꯅꯅꯥꯏ ꯑꯩꯁꯦ ꯅꯤꯡꯊꯧ ꯑꯉꯝꯕꯒꯤ ꯃꯆꯥꯅꯨꯄꯤ ꯔꯥꯖꯀꯨꯃꯥꯔꯤ ꯃꯥꯂꯦꯝꯉꯥꯟꯕꯤꯅꯤ." ꯃꯥꯂꯦꯝꯉꯥꯟꯕꯤꯒꯤ ꯋꯥꯗꯨ ꯇꯥꯕꯗ ꯅꯤꯡꯊꯧ ꯑꯗꯨ ꯉꯛꯄꯅ ꯂꯣꯏꯔꯦ꯫ ꯑꯗꯨꯕꯨ ꯅꯤꯡꯊꯧ ꯅꯣꯡꯌꯥꯏꯅ ꯋꯥ ꯃꯈꯥ ꯇꯥꯅ ꯍꯪꯕ ꯂꯣꯏꯗ꯭ꯔꯤꯉꯩ ꯃꯥꯂꯦꯝꯉꯥꯟꯕꯤ ꯃꯈꯥ ꯇꯥꯔꯛꯏ, "ꯑꯩ ꯏꯅꯤꯡꯊꯧꯕꯨ ꯈꯨꯔꯨꯝꯖꯒꯦ ꯂꯥꯛꯆꯕꯅꯤ." ꯑꯁꯤ ꯍꯥꯏꯔꯒ ꯇꯞꯅ ꯆꯪꯁꯤꯜꯂꯛꯇꯨꯅ ꯅꯤꯡꯊꯧ ꯑꯗꯨꯕꯨ ꯈꯨꯔꯨꯝꯒꯦ ꯍꯥꯏꯅ ꯃꯁꯥꯗꯨ ꯍꯥꯏꯐꯦꯠ ꯅꯣꯟꯊꯔꯛꯄꯗ ꯈꯪꯍꯧꯗꯅ ꯃꯥꯂꯦꯝꯉꯥꯟꯕꯤꯅ ꯃꯥꯒꯤ ꯇꯨꯡ ꯑꯣꯏꯔꯞꯅ ꯌꯦꯞꯂꯤꯕ ꯊꯥꯡ ꯑꯗꯨ ꯁꯠ ꯁꯠꯇꯣꯛꯂꯒ ꯅꯤꯡꯊꯧ ꯑꯗꯨꯒꯤ ꯉꯛꯁꯝꯗ ꯃꯈꯨꯠ ꯅꯥꯝꯃꯅ ꯆꯞꯁꯤꯜꯂꯒ ꯅꯥꯝꯃꯅ ꯊꯥꯡ ꯑꯗꯨ ꯄꯥꯏꯔꯒ ꯀꯣꯅꯨꯡ ꯑꯗꯨꯗꯒꯤ ꯊꯣꯔꯛꯂꯝꯃꯤ꯫ ꯀꯣꯅꯨꯡ ꯑꯗꯨꯗ ꯂꯩꯔꯤꯕ ꯃꯅꯥꯏꯁꯤꯡ ꯑꯗꯨꯁꯨ ꯃꯈꯨꯠ ꯊꯥꯕ ꯉꯝꯗ꯭ꯔꯦ, ꯃꯔꯝꯗꯤ ꯃꯥꯂꯦꯝꯉꯥꯟꯕꯤꯁꯨ ꯃꯈꯣꯡꯗꯣ ꯅꯥꯛ ꯌꯦꯛꯇ ꯁꯠ ꯁꯠ ꯑꯣꯟꯗꯨꯅ ꯊꯥꯡꯕꯅ ꯃꯁꯥꯗꯨ ꯇꯨꯃꯤꯟꯅ ꯂꯩꯔꯝꯗꯦ꯫ ꯑꯗꯨꯅ ꯂꯩꯔꯤꯕ ꯃꯅꯥꯏꯁꯤꯡ ꯑꯗꯨꯅ ꯃꯈꯣꯏꯅ ꯃꯈꯨꯠ ꯊꯥꯔꯨꯕ ꯃꯇꯝꯗ ꯅꯤꯡꯊꯧ ꯑꯗꯨꯗ ꯄꯥꯟꯒꯗ꯭ꯔꯥ ꯈꯟꯗꯨꯅ, ꯑꯗꯨꯒ ꯅꯤꯡꯊꯧ ꯑꯗꯨꯅꯁꯨ ꯃꯥꯂꯦꯝꯉꯥꯟꯕꯤꯒꯤ ꯊꯧꯁꯤꯟ ꯑꯗꯨ ꯎꯕꯗ ꯌꯥꯝꯅ ꯄꯦꯟꯖꯔꯝꯃꯤ꯫ ꯑꯁꯣꯝꯗꯅ ꯁꯦꯅꯥꯄꯇꯤꯗꯨ ꯃꯥꯂꯦꯝꯉꯥꯟꯕꯤ ꯈꯨꯗꯣꯡꯊꯤꯕ ꯇꯥꯔꯝꯒꯗ꯭ꯔꯥ ꯈꯟꯕꯗ ꯅꯨꯡꯁꯥ ꯊꯤꯖꯔꯝꯃꯤ꯫ ꯁꯣꯝꯗꯅ ꯃꯥꯂꯦꯝꯉꯥꯟꯕꯤꯗ ꯅꯤꯡꯊꯧ ꯅꯣꯡꯌꯥꯏꯅ ꯍꯥꯏꯔꯛꯂꯝꯃꯤ, "ꯔꯥꯖꯀꯨꯃꯥꯔꯤ, ꯅꯪꯒꯤ ꯊꯧꯅꯥ ꯎꯕꯗ ꯑꯩ ꯄꯦꯜꯂꯤ꯫ ꯅꯪꯅ ꯑꯩꯕꯨ ꯐꯥꯗꯨꯅ ꯄꯨꯗ꯭ꯔꯕꯁꯨ ꯑꯩ ꯏꯁꯥꯃꯛ ꯆꯠꯇꯨꯅ ꯅꯄꯥ ꯅꯤꯡꯊꯧꯗ ꯆꯪꯖꯔꯒꯦ, ꯆꯠꯁꯤ." ꯑꯁꯨꯝꯅ ꯃꯥꯂꯦꯝꯉꯥꯟꯕꯤ ꯅꯤꯡꯊꯧ ꯅꯣꯡꯌꯥꯏꯒ ꯂꯣꯏꯅꯅ ꯃꯄꯥ ꯅꯤꯡꯊꯧꯒꯤ ꯀꯣꯅꯨꯡꯗ ꯂꯥꯛꯂꯝꯃꯤ꯫ ꯑꯁꯨꯝꯅ ꯅꯤꯡꯊꯧ ꯑꯉꯝꯕꯒꯤ ꯃꯐꯝꯗ ꯔꯥꯖꯀꯨꯃꯥꯔꯤ ꯃꯥꯂꯦꯝꯉꯥꯟꯕꯤꯅ ꯅꯤꯡꯊꯧ ꯅꯣꯡꯌꯥꯏꯕꯨ ꯄꯨꯔꯛꯂꯒ ꯃꯄꯥ ꯅꯤꯡꯊꯧꯗ ꯀꯠꯆꯔꯝꯃꯤ꯫ ꯃꯗꯨ ꯎꯕꯗ ꯅꯤꯡꯊꯧ ꯑꯉꯝꯕ ꯌꯥꯝꯅ ꯀꯞꯂꯝꯃꯤ ꯑꯗꯨꯒ ꯃꯆꯥꯅꯨꯄꯤꯕꯨ ꯊꯥꯒꯠ ꯋꯥꯍꯩꯁꯨ ꯍꯥꯏꯔꯝꯃꯤ꯫ ꯑꯗꯨꯒ ꯅꯤꯡꯊꯧ ꯐꯥꯔꯕꯅꯤꯅ ꯂꯥꯟꯁꯨ ꯂꯣꯏꯈ꯭ꯔꯦ꯫ ꯂꯥꯟ ꯂꯣꯏꯈ꯭ꯔꯕ ꯃꯇꯨꯡ ꯃꯥꯂꯦꯝꯉꯥꯟꯕꯤꯅ ꯁꯦꯅꯥꯄꯇꯤꯗ ꯒꯨꯔꯨꯒꯤ ꯗꯈꯤꯅꯥ ꯑꯣꯏꯅ ꯃꯄꯥꯒꯤ ꯂꯩꯕꯥꯛ 3 ꯊꯣꯛꯄꯒꯤ ꯁꯔꯨꯛ ꯑꯃ ꯀꯠꯆꯔꯝꯃꯤ꯫ ꯃꯗꯨꯒꯤ ꯃꯇꯨꯡ ꯅꯤꯡꯊꯧ ꯅꯣꯡꯌꯥꯏꯒ ꯅꯤꯡꯊꯧ ꯑꯉꯝꯕꯒꯁꯨ ꯃꯔꯨꯞ ꯁꯥꯟꯅꯗꯨꯅ ꯅꯤꯡꯊꯧ ꯅꯣꯡꯌꯥꯏꯒꯤ ꯃꯆꯥ ꯏꯕꯨꯡꯉꯣ ꯔꯥꯖꯀꯨꯃꯥꯔ ꯑꯊꯧꯕꯗ ꯃꯥꯂꯦꯝꯉꯥꯟꯕꯤꯕꯨ ꯑꯋꯣꯡ ꯑꯋꯣꯟ ꯆꯥꯎꯅ ꯇꯝꯕꯤꯔꯒ ꯂꯨꯍꯣꯡꯕꯤꯔꯝꯃꯤ꯫ ꯑꯗꯨꯒ ꯃꯥꯂꯦꯝꯉꯥꯟꯕꯤꯅ ꯃꯄꯥ ꯏꯕꯨꯡꯉꯣ ꯅꯤꯡꯊꯧ ꯑꯉꯝꯕꯒꯤ ꯁꯅꯥ ꯀꯣꯅꯨꯡ ꯊꯥꯗꯣꯛꯂꯝꯗꯥꯏ ꯃꯤꯀꯨꯞꯇ ꯃꯧꯄꯥ ꯔꯥꯖꯀꯨꯃꯥꯔꯗ ꯃꯄꯥ ꯑꯃꯗꯤ ꯃꯃꯥ ꯑꯅꯤꯕꯨ ꯆꯦꯛꯁꯤꯟꯅ ꯁꯤꯟꯅꯔꯝꯂꯒ ꯃꯄꯨꯔꯣꯏꯕꯒꯤ ꯃꯇꯨꯡ ꯏꯟꯗꯨꯅ ꯌꯨꯝꯅꯥꯛ ꯁꯥꯒꯩ ꯑꯣꯟꯈꯤꯗꯨꯅ ꯂꯩꯕꯥꯛ ꯑꯅꯤ ꯑꯗꯨ ꯅꯨꯡꯁꯤ ꯆꯥꯟꯅꯅ ꯅꯨꯡꯉꯥꯏ ꯌꯥꯏꯐꯅ ꯄꯥꯟꯈꯤꯔꯝꯃꯤ꯫